ꯚꯤꯗꯤꯑꯣ ꯑꯅꯧꯕ ꯑꯃꯒ ꯂꯩꯔꯦꯀꯣ ꯁꯤꯗ꯫ ꯁꯤꯁꯦ ꯔꯤꯂꯦꯁꯟꯁꯤꯞ ꯃꯦꯅꯤꯐꯦꯁ ꯇꯧꯕꯒꯤꯅꯦꯀꯣ꯫ ꯍꯥꯏꯗꯤ ꯔꯤꯂꯦꯁꯟꯁꯤꯞ ꯃꯦꯅꯤꯐꯦꯁ ꯇꯧꯕꯩ ꯃꯃꯥꯡꯗꯕꯨꯗꯤ ꯈꯔꯕꯨꯗꯤ ꯁꯤꯌꯔ ꯇꯧꯈ꯭ꯔꯦ, ꯑꯗꯣ ꯍꯥꯏꯗꯤ ꯑꯃꯨꯛꯀꯁꯨ ꯔꯤꯀ꯭ꯋꯦꯁ ꯇꯧꯔꯛꯄ ꯍꯥꯏꯇꯥꯔꯦꯀꯣ꯫ ꯏꯃꯨꯡ ꯃꯅꯨꯡꯗ ꯍꯥꯏꯗꯤ ꯉꯁꯥꯏꯒꯤ ꯔꯤꯂꯦꯁꯟꯁꯤꯞ ꯍꯥꯏꯔꯒ ꯉꯁꯥꯏ ꯍꯁꯕꯦꯟ ꯋꯥꯏꯐ ꯑꯗꯒꯤ ꯄꯥꯈꯪ ꯂꯩꯁꯥꯕꯤ ꯈꯛꯇꯪ ꯅꯠꯇꯕꯤꯗꯁꯨ ꯏꯆꯤꯟ ꯏꯅꯥꯎ ꯑꯣꯏꯔꯣ ꯅꯠꯇ꯭ꯔꯒ ꯂꯩꯃꯤꯟꯅꯕ ꯏꯃꯨꯡꯗ ꯑꯣꯏꯔꯣꯀꯣ, ꯍꯥꯏꯗꯤ ꯅꯨꯡꯉꯥꯏꯅꯗꯕꯒꯨꯝꯕ ꯂꯩꯕꯁꯦ, ꯅꯨꯡꯁꯤꯅꯗꯕ ꯍꯥꯏꯇꯥꯔꯦꯀꯣ꯫ ꯍꯥꯏꯗꯤ ꯑꯃꯅ ꯑꯃꯒꯤ ꯍꯥꯏꯗꯤ ꯋꯥ ꯇꯥꯅꯤꯡꯗꯕ ꯅꯠꯇ꯭ꯔꯒ ꯍꯥꯏꯗꯤ ꯂꯥꯛꯄ ꯃꯇꯝꯗ ꯅꯨꯡꯉꯥꯏꯇꯕ ꯈꯣꯠꯇꯕ, ꯍꯥꯏꯗꯤ ꯑꯗꯨꯒꯤ ꯃꯔꯤꯗꯣ ꯐꯍꯟꯒꯦ ꯍꯥꯏ ꯇꯥꯔꯒꯗꯤ ꯀꯃꯥꯏꯅ ꯇꯧꯒꯗꯒꯦ ꯍꯥꯏ ꯀꯥꯟꯗ ꯑꯗꯨꯒꯤ ꯃꯇꯥꯡꯗꯅꯤꯀꯣ ꯁꯤꯒꯤ ꯄꯣꯠꯁꯦ꯫ ꯑꯗꯣ ꯈ꯭ꯋꯥꯏ ꯑꯍꯥꯟꯕꯗꯀꯣ, ꯍꯥꯏꯗꯤ ꯑꯦꯅꯤ ꯃꯦꯅꯤꯐꯦꯁꯇꯦꯁꯟ ꯇꯧꯕ ꯃꯇꯝꯁꯤꯗ ꯊꯥꯖꯕꯀꯣ, ꯊꯥꯖꯕꯁꯦ ꯈ꯭ꯋꯥꯏꯗꯒꯤ ꯑꯍꯥꯟꯕ ꯅꯝꯕꯔ 1 ꯄꯣꯏꯟꯠꯀꯣ꯫ ꯊꯥꯖꯔꯀꯥꯟꯗꯅꯤꯀꯣ ꯑꯩꯈꯣꯏꯒꯤ ꯄꯣꯠꯁꯦ ꯑꯣꯏꯗꯣꯏꯁꯦ꯫ ꯈ꯭ꯋꯥꯏ ꯐꯥꯔꯁꯇ ꯊꯥꯖꯕ꯫ ꯑꯗꯨꯒ ꯌꯥꯝꯅ ꯀ꯭ꯂꯤꯌꯥꯔ ꯑꯣꯏꯕꯤꯌꯣꯀꯣ, ꯑꯩꯅ ꯄꯥꯝꯃꯤꯁꯦ ꯀꯔꯤꯅꯣ ꯍꯥꯏꯕꯗꯣꯀꯣ, ꯄꯨꯔꯥ ꯀ꯭ꯂꯤꯌꯥꯔ ꯑꯣꯏꯕꯤꯕ ꯑꯃ ꯗꯔꯀꯥꯔ ꯑꯣꯏꯌꯦꯕ, ꯀꯣꯟꯁꯦꯟꯇ꯭ꯔꯦꯠ ꯇꯧꯕꯀꯣ꯫ ꯑꯗꯨꯒ ꯍꯥꯏꯗꯤ ꯔꯦꯗꯤ ꯑꯣꯏꯕꯤꯌꯣꯀꯣ, ꯍꯥꯏꯗꯤ ꯄꯣꯠꯁꯦ ꯇꯧꯔꯝꯗꯥꯏꯁꯦ ꯔꯦꯗꯤ ꯑꯣꯏꯌꯣꯅ ꯍꯥꯏꯔꯒꯗꯤ ꯀꯃꯥꯏꯅꯅꯣ ꯍꯥꯏ ꯀꯥꯟꯁꯤꯗ, ꯋꯥꯈꯜ ꯐꯠꯇꯕ ꯀꯩꯀꯥ ꯈꯜꯂꯤꯉꯩꯗ, ꯊꯋꯥꯏ ꯅꯨꯡꯉꯥꯏꯇ꯭ꯔꯤꯒꯨꯝꯕꯗꯀꯣ ꯃꯦꯅꯤꯐꯦꯁꯇꯦꯁꯟ ꯇꯧꯕꯤꯒꯅꯨ꯫ ꯑꯗꯨꯃꯥꯏꯅ ꯌꯥꯝ ꯂꯩꯔꯒꯗꯤꯀꯣ, ꯑꯍꯥꯟꯕꯗ ꯃꯦꯗꯤꯇꯦꯠ ꯇꯧꯕꯤꯌꯣꯕ꯫ ꯃꯦꯗꯤꯇꯦꯠ ꯇꯧꯕ ꯍꯥꯏꯔꯒꯗꯤ ꯉꯥꯛꯇꯪ ꯃꯤꯅꯤꯠ 5-10 ꯐꯝꯃꯒ ꯃꯦꯗꯤꯇꯦꯁꯟ ꯇꯧꯕꯤꯔ ꯃꯇꯨꯡꯗ, ꯑꯗꯨꯒꯤ ꯃꯇꯨꯡꯗ ꯁꯣꯝꯅ ꯇꯧꯅꯤꯡꯉꯤꯕ ꯃꯦꯅꯤꯐꯦꯁꯇꯦꯁꯟꯁꯦ ꯇꯧꯕ ꯌꯥꯏꯀꯣ꯫ ꯄꯣꯠꯄꯨꯗꯤ ꯁꯤꯗ ꯑꯩꯅ ꯂꯧꯊꯣꯛꯑ ꯊꯝꯃꯦꯀꯣ, ꯍꯥꯟꯅ ꯀꯩꯅꯣ ꯍꯥꯏꯕꯗꯣ ꯌꯦꯡꯕꯗ ꯑꯗꯨꯝ ꯈꯪꯉꯝꯃꯅꯤꯀꯣ, ꯂꯣꯡꯁꯦ꯫ ꯑꯩꯈꯣꯏꯒꯤ ꯃꯔꯨ ꯃꯔꯥꯡꯗ ꯈꯔ ꯑꯗꯨꯝ ꯂꯩꯔꯤꯕ, ꯍꯥꯏꯗꯤ ꯃꯦꯅꯤꯐꯦꯁꯇꯦꯁꯟ ꯇꯧꯕ ꯃꯇꯝꯗ ꯁꯤꯖꯤꯟꯅꯕꯗ ꯌꯥꯝꯅ ꯀꯥꯟꯅꯕ ꯍꯥꯏꯇꯥꯔꯦꯀꯣ꯫ ꯂꯣꯡ ꯍꯥꯏꯔꯁꯦ, ꯑꯗꯒꯤ ꯗꯥꯜꯆꯤꯅꯤ ꯍꯥꯏꯔꯁꯦꯀꯣ, ꯁꯤꯅꯃꯟ ꯄꯥꯎꯗꯔꯒ ꯃꯅꯤ ꯑꯦꯇ꯭ꯔꯦꯛ ꯇꯧꯕ ꯈꯣꯠꯄꯒꯤ ꯂꯣꯡꯒꯨꯝꯕꯁꯦ ꯔꯤꯂꯦꯁꯟꯒꯨꯝꯕꯗ ꯁꯤꯖꯤꯟꯅꯔꯁꯨ ꯌꯥꯏ, ꯑꯗꯒꯤ ꯍꯥꯏꯗꯤ ꯐꯠꯇ ꯍꯥꯎꯗꯤ ꯔꯤꯃꯨꯚ ꯇꯧꯕ ꯈꯣꯠꯄꯗ ꯑꯗꯨꯝꯕꯗꯁꯨꯀꯣ ꯑꯐꯕ ꯃꯌꯥꯝ ꯑꯃ ꯂꯩꯌꯦꯕ ꯃꯥꯒꯤꯀꯣ꯫ ꯑꯗꯣ ꯂꯣꯡꯁꯦ ꯂꯧꯕ ꯃꯇꯝꯁꯤꯗꯀꯣ, ꯁꯨꯃꯥꯏꯅ ꯃꯁꯛ ꯈꯔ ꯐꯖꯕꯁꯦ, ꯁꯤ ꯌꯦꯡꯕꯤꯌꯨꯀꯣ, ꯁꯨꯃꯥꯏꯅ ꯂꯩꯗꯧꯅ ꯁꯥꯠꯄ ꯂꯩꯁꯦꯀꯣ, ꯂꯩ ꯁꯥꯠꯄꯗꯧꯅ ꯇꯧꯔꯤꯁꯦ, ꯁꯨꯃꯥꯏꯅ ꯑꯣꯏꯅ ꯇꯔꯦꯠ ꯈꯛꯇꯪ ꯂꯧꯕꯤꯔꯁꯦꯕ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠꯀꯣ꯫ ꯇꯔꯦꯠꯁꯦ ꯂꯧꯔꯦꯀꯣ꯫ ꯇꯔꯦꯠꯁꯦ ꯂꯧꯔ ꯃꯇꯨꯡꯗ ꯀꯃꯥꯏꯅ ꯇꯧꯒꯦꯗ, ꯁꯤꯒꯤ ꯇꯔꯦꯠꯁꯦ ꯑꯩꯈꯣꯏꯅ ꯀꯩ ꯇꯧꯒꯗꯒꯦ ꯍꯥꯏ ꯀꯥꯟꯁꯤꯗ, ꯈꯨꯠꯅ ꯄꯥꯏꯁꯟꯕꯤꯔꯣꯀꯣ, ꯈꯨꯠ ꯌꯦꯠꯁꯤꯅ ꯄꯥꯏꯁꯟꯕꯤꯔꯣ꯫ ꯑꯗꯨꯒ ꯃꯃꯤꯡ ꯍꯥꯏꯇꯥꯔꯦꯀꯣ, ꯁꯄꯣꯁ ꯉꯁꯥꯏꯒꯤ ꯑꯩꯒ ꯄꯥꯎ ꯐꯥꯎꯅꯗ꯭ꯔꯤꯕ ꯅꯠꯇ꯭ꯔꯒ ꯍꯥꯏꯗꯤ ꯏꯕꯥꯅꯤꯒꯤ ꯔꯤꯂꯦꯁꯟꯁꯤꯞꯁꯤꯗ ꯌꯥꯝ ꯅꯨꯡꯉꯥꯏꯇ꯭ꯔꯦꯅ ꯈꯜꯂꯁꯦꯕ, ꯈ꯭ꯋꯥꯏ ꯐꯥꯔꯁꯇ ꯄꯥꯈꯪ ꯂꯩꯁꯥꯕꯤꯒꯤ ꯍꯥꯏꯔꯁꯦꯀꯣ, ꯍꯥꯏꯗꯤ ꯅꯪ ꯅꯨꯡꯁꯤꯔꯤꯕ ꯅꯠꯇ꯭ꯔꯒ ꯅꯪꯅ ꯅꯨꯡꯁꯤꯖꯔꯤꯕ ꯅꯨꯄꯤ ꯅꯠꯇ꯭ꯔꯒ ꯅꯨꯄꯥ, ꯃꯥꯒꯤ ꯃꯃꯤꯡꯗꯣ ꯍꯥꯏꯇꯥꯔꯦꯀꯣ, ꯃꯥꯒꯤ ꯃꯃꯤꯡꯗꯣ 21 ꯇꯥꯏꯝꯁ ꯍꯥꯏꯕꯤꯌꯨꯀꯣ꯫ ꯁꯤꯁꯦ ꯄꯣꯠꯁꯦ ꯄꯥꯏꯔ ꯃꯇꯨꯡꯗ ꯃꯤꯗꯨꯒꯤ ꯃꯃꯤꯡ 21 ꯇꯥꯏꯝꯁꯀꯣ꯫ ꯑꯗꯨꯒꯤ ꯃꯇꯨꯡꯗ ꯍꯥꯏꯇꯥꯔꯦꯀꯣ, ꯑꯗꯨꯒꯤ ꯃꯇꯨꯡꯗ ꯚꯤꯖꯨꯋꯦꯂꯥꯏꯁ ꯇꯧꯕꯤꯕ ꯑꯃꯀꯣ, ꯍꯥꯏꯗꯤ 21ꯔꯛꯇꯣ ꯍꯥꯏꯈ꯭ꯔ ꯃꯇꯨꯡꯗ ꯚꯤꯖꯨꯋꯦꯂꯥꯏꯁ ꯇꯧꯕ ꯍꯥꯏꯔꯒꯗꯤ ꯃꯤꯅꯤꯠ 2-3ꯃꯨꯛꯇꯪ ꯈꯟꯕꯤꯌꯣꯕ꯫ ꯍꯥꯏꯗꯤ ꯀꯩꯒꯨꯝꯕ ꯏꯕꯥꯏꯅꯤ ꯅꯨꯡꯉꯥꯏꯇꯕ ꯈꯣꯠꯇꯕ ꯀꯩꯝꯇ ꯂꯩꯇ꯭ꯔꯒꯗꯤ ꯏꯕꯥꯏꯅꯤ ꯀꯃꯥꯏꯅ ꯂꯩꯔꯝꯒꯅꯤ ꯍꯥꯏꯕꯒꯤ ꯀꯩꯅꯣꯗꯣꯀꯣ, ꯍꯥꯏꯗꯤ ꯑꯩꯅ ꯂꯩꯅꯤꯡꯉꯤꯕ ꯃꯑꯣꯡꯗꯣ ꯍꯥꯏꯇꯥꯔꯦꯀꯣ, ꯏꯕꯥꯏꯅꯤ ꯌꯥꯝ ꯐꯖꯅ ꯅꯨꯡꯁꯤ ꯆꯥꯟꯅꯅ ꯂꯩꯕ, ꯅꯠꯇ꯭ꯔꯒ ꯍꯥꯏꯗꯤ ꯈꯠꯅ ꯆꯩꯅꯕ ꯀꯩꯝꯇ ꯌꯥꯎꯗꯅ ꯌꯥꯝꯅ ꯍꯥꯏꯗꯤ ꯌꯥꯝꯅ ꯍꯦꯜꯗꯤ ꯑꯣꯏꯕ ꯔꯤꯂꯦꯁꯟꯁꯤꯞꯇ ꯂꯩꯌꯦ ꯈꯣꯠꯂꯦꯅ ꯑꯗꯨꯃꯥꯏꯅ ꯇꯧꯔꯒ ꯈꯟꯕꯤꯕ ꯑꯃꯀꯣ꯫ ꯑꯗꯣ ꯁꯨꯃꯥꯏꯅ ꯍꯥꯏꯗꯤ ꯁꯤꯁꯤꯅ ꯑꯩꯈꯣꯏꯒꯤ ꯄꯥꯈꯪ ꯂꯩꯁꯥꯕꯤꯒꯤ ꯑꯣꯏꯅ ꯑꯣꯏꯔꯦꯅꯀꯣ꯫ ꯑꯗꯨꯒ ꯍꯁꯕꯦꯟ ꯋꯥꯏꯐꯀꯤꯗꯁꯨ ꯑꯗꯨꯝ ꯆꯞ ꯃꯥꯟꯅꯅꯀꯣ, ꯍꯥꯏꯗꯤ ꯃꯃꯤꯡꯗꯣ ꯑꯩꯒꯤ ꯍꯁꯕꯦꯟ ꯅꯠꯇ꯭ꯔꯒ ꯑꯩꯒꯤ ꯋꯥꯏꯐꯇꯨꯒꯤ ꯃꯃꯤꯡꯗꯣ 21 ꯇꯥꯏꯝꯁ ꯁꯣꯜꯂꯒ ꯑꯗꯨꯗꯁꯨ ꯑꯗꯨꯝ ꯍꯥꯏꯗꯤ ꯑꯩꯈꯣꯏꯅ ꯈꯟꯕ ꯃꯇꯝꯗ ꯃꯥꯒꯤ ꯍꯥꯏꯗꯤ ꯚꯤꯖꯨꯋꯦꯂꯥꯏꯖꯦꯁꯟ ꯇꯧꯕ ꯃꯇꯝꯗꯨꯗ ꯀꯃꯥꯏꯅ ꯇꯧꯒꯦꯗ, ꯍꯥꯏꯗꯤ ꯑꯩꯒ ꯑꯩꯒꯤ ꯍꯁꯕꯦꯟ ꯅꯠꯇ꯭ꯔꯒ ꯑꯩꯒꯤ ꯋꯥꯏꯐꯇꯨꯒ ꯍꯥꯏꯗꯤ ꯏꯕꯥꯅꯤ ꯌꯥꯝꯅ ꯏꯪꯅ ꯆꯤꯛꯅ ꯌꯨꯝ ꯄꯥꯜꯂꯦ ꯈꯣꯠꯂꯦ, ꯑꯗꯨꯃꯥꯏꯅ ꯍꯥꯏꯗꯤ ꯑꯉꯥꯡꯉꯩꯒ ꯍꯥꯏꯗꯤ ꯏꯃꯨꯡꯁꯤꯗ ꯁꯥꯟꯇꯤ ꯌꯥꯝꯅ ꯂꯩꯌꯦ ꯈꯣꯠꯂꯦꯅ ꯑꯗꯨꯃꯥꯏꯅ ꯇꯧꯔꯒ ꯑꯃ ꯈꯟꯕꯤꯕ ꯑꯃ ꯌꯥꯔꯦꯀꯣ꯫ ꯑꯗꯨꯒ ꯑꯃꯅ ꯉꯁꯥꯏ ꯑꯩꯅ ꯍꯥꯏꯕꯗꯣ, ꯑꯩꯒ ꯂꯣꯏꯅꯔꯤꯕ ꯃꯔꯨꯞ ꯅꯠꯇ꯭ꯔꯒ ꯑꯩꯒꯤ ꯑꯗꯨꯝꯕꯗꯁꯨ ꯇꯧꯕ ꯌꯥꯏꯀꯣ ꯑꯗꯨꯝ, ꯍꯥꯏꯗꯤ ꯁꯤꯒꯤ ꯄꯣꯠꯁꯦ, ꯍꯥꯏꯗꯤ ꯃꯔꯤꯗꯣ ꯐꯒꯠꯅꯍꯟꯕꯒꯤ ꯃꯤꯗꯨꯒ, ꯍꯥꯏꯗꯤ ꯉꯁꯥꯏꯒꯤ ꯃꯤꯗꯨꯒ ꯑꯩꯒ ꯃꯔꯤꯗꯣ ꯐꯅꯕꯒꯤꯗꯃꯛꯇꯅ ꯏꯃꯥꯟꯅꯕ, ꯏꯃꯥꯟꯅꯕꯤ ꯅꯠꯇ꯭ꯔꯒ ꯏꯆꯤꯟ ꯏꯅꯥꯎꯅꯦ ꯍꯥꯏꯔꯁꯦ, ꯑꯗꯨꯒ ꯅꯠꯇ꯭ꯔꯒꯅ ꯉꯁꯥꯏꯒꯤ ꯏꯃꯨꯡ ꯃꯅꯨꯡꯒꯤ ꯃꯤꯅꯦ ꯍꯥꯏꯔꯁꯦ, ꯏꯃꯨꯡ ꯃꯅꯨꯡꯒꯤ ꯃꯤꯗꯣ ꯍꯥꯏꯗꯤ ꯑꯩꯅ ꯃꯃꯤꯡꯗꯣ 21ꯔꯛꯁꯤꯗꯁꯨ ꯁꯣꯟꯕꯤꯔꯒ, ꯍꯥꯏꯗꯤ ꯃꯔꯤꯁꯦ, ꯏꯕꯥꯅꯤꯒꯤ ꯃꯔꯤ ꯍꯥꯏꯇꯥꯔꯦ, ꯑꯩꯈꯣꯏ ꯐꯦꯃꯤꯂꯤꯒꯤ ꯃꯔꯤꯁꯦ ꯌꯥꯝ ꯐꯔꯦ, ꯍꯥꯟꯅꯒ ꯍꯥꯏꯔꯒꯗꯤ ꯅꯣꯔꯃꯦꯜꯗ ꯂꯩꯔꯦ, ꯌꯥꯝ ꯅꯨꯡꯁꯤ ꯆꯥꯟꯅꯅ ꯂꯩꯌꯦ ꯈꯣꯠꯂꯦ, ꯑꯗꯨꯃꯥꯏꯅ ꯇꯧꯔꯒ ꯁꯨꯃꯥꯏꯅ ꯑꯍꯨꯝ ꯊꯣꯛꯅꯗꯤ ꯑꯩꯅ ꯍꯥꯏꯔꯦꯀꯣ, ꯍꯥꯏꯗꯤ ꯑꯩꯈꯣꯏꯒꯤ ꯄꯥꯈꯪ ꯂꯩꯁꯥꯕꯤꯒꯤ ꯑꯣꯏꯅꯁꯨ, ꯍꯁꯕꯦꯟ ꯋꯥꯏꯐꯀꯤ ꯑꯣꯏꯅꯁꯨ, ꯑꯗꯨꯒ ꯏꯃꯨꯡ ꯃꯅꯨꯡꯒꯤ ꯃꯦꯝꯕꯔꯁꯀꯤ ꯑꯣꯏꯅ ꯑꯣꯏꯔꯒꯁꯨꯀꯣ꯫ ꯑꯗꯨꯒ ꯁꯤꯒꯤ 21ꯁꯦ ꯀꯃꯥꯏꯅ ꯇꯧꯒꯗꯒꯦ ꯍꯥꯏ ꯀꯥꯟꯁꯤꯗꯀꯣ, ꯁꯤ ꯇꯧꯔꯦꯕꯀꯣ꯫ ꯇꯧꯔ ꯃꯇꯨꯡꯁꯤꯗꯀꯣ, ꯍꯥꯏꯗꯤ ꯑꯃꯃꯝ ꯍꯥꯏꯇꯥꯔꯦꯀꯣ, ꯅꯣꯡꯃꯥꯏꯖꯤꯡ ꯑꯃꯗ ꯑꯃ ꯃꯩ ꯊꯥꯗꯣꯛꯄꯤꯕ ꯁꯤꯁꯦ, ꯁꯟꯗꯦ ꯇꯔꯦꯠꯀꯣ, ꯍꯥꯏꯗꯤ ꯅꯣꯡꯃꯥꯏꯖꯤꯡ ꯇꯔꯦꯠꯇ ꯁꯤꯁꯦ ꯂꯣꯏꯅ ꯃꯩ ꯊꯥꯗꯣꯛꯄꯤꯌꯨꯀꯣ꯫ ꯍꯥꯏꯗꯤ ꯑꯃꯃꯝ ꯑꯃꯃꯝ, ꯍꯟꯗꯛꯀꯤ ꯂꯥꯛꯀꯗꯧꯔꯤꯕ ꯅꯣꯡꯃꯥꯏꯖꯤꯡꯁꯤꯗ ꯑꯍꯥꯟꯕ ꯊꯥꯔꯅꯤ, ꯃꯊꯪꯒꯤ ꯅꯣꯡꯃꯥꯏꯖꯤꯡꯁꯤꯗ ꯑꯃꯨꯛ ꯊꯥꯔꯅꯤ ꯑꯅꯤꯁꯨꯕ, ꯑꯍꯨꯝꯁꯨꯕꯒꯤ ꯅꯣꯡꯃꯥꯏꯖꯤꯡꯗ ꯑꯃꯨꯛ ꯊꯥꯔꯅꯤꯀꯣ꯫ ꯑꯗꯨꯃꯥꯏꯅ ꯇꯧꯔꯒ ꯇꯔꯦꯠ ꯇꯔꯦꯠꯁꯦ ꯄꯨꯂꯞ ꯇꯧꯕꯤꯔꯒꯀꯣ, ꯑꯗꯨ ꯇꯧꯔ ꯃꯇꯨꯡꯗ ꯀꯌꯥꯝ ꯆꯦꯟꯖ ꯂꯥꯛꯀꯦ ꯍꯥꯏꯕꯗꯣ ꯌꯦꯡꯕꯤꯌꯣꯕ꯫ ꯍꯥꯏꯗꯤ ꯇꯧꯔꯤꯉꯩ ꯃꯅꯨꯡꯗ ꯑꯅꯤꯔꯛ ꯇꯧꯕꯗꯁꯨ ꯍꯥꯏꯗꯤ ꯆꯦꯟꯖ ꯐꯠ ꯂꯥꯎꯅ ꯂꯥꯛꯄꯁꯨ ꯌꯥꯏꯀꯣ꯫ ꯑꯗꯨ ꯇꯥꯔꯒꯁꯨ ꯀꯝꯄ꯭ꯂꯤꯠꯇꯣ ꯇꯧꯕꯤꯌꯣꯀꯣ, ꯍꯥꯏꯗꯤ ꯇꯔꯦꯠꯇꯤ ꯁꯨꯍꯟꯕꯤꯌꯣꯀꯣ꯫ ꯑꯗꯣ ꯁꯤꯒꯤ ꯔꯤꯂꯦꯁꯟꯁꯤꯞ ꯐꯒꯠꯅꯕꯒꯤꯁꯦ, ꯍꯥꯏꯗꯤ ꯔꯤꯂꯦꯁꯟꯁꯤꯞ ꯍꯥꯏꯔꯒ ꯉꯁꯥꯏꯒꯤ ꯑꯩꯅ ꯍꯥꯏꯗꯣ ꯑꯣꯟꯂꯤ ꯅꯨꯡꯁꯤꯅꯕ ꯈꯛꯇꯪꯅ ꯔꯤꯂꯦꯁꯟꯁꯤꯞ ꯅꯠꯇꯦꯅꯀꯣ, ꯐꯦꯃꯤꯂꯤ ꯍꯥꯏꯕ ꯑꯃꯁꯨ ꯂꯩꯔꯤꯕꯅꯤꯅ, ꯍꯥꯏꯗꯤ ꯐꯦꯃꯤꯂꯤꯒꯤ ꯃꯇꯥꯡꯗꯁꯨ ꯍꯥꯏꯗꯤ ꯐꯒꯠꯀꯦ, ꯐꯒꯠꯍꯟꯒꯦ ꯍꯥꯏꯔꯒꯁꯨ ꯁꯤꯃ ꯇꯧꯕꯤꯕ ꯌꯥꯏꯀꯣ꯫ ꯑꯗꯣ ꯃꯦꯅꯤꯐꯦꯁꯇꯦꯁꯟꯒꯤ ꯚꯤꯗꯤꯑꯣꯁꯦ ꯃꯌꯥꯝꯗꯤ ꯍꯥꯞꯄꯅꯦꯀꯣ꯫ ꯑꯗꯣ ꯇꯧꯕ ꯌꯥꯕꯗꯤ ꯇꯧꯋꯦ ꯈꯪꯉꯦ ꯑꯩꯁꯨ, ꯑꯉꯥꯡꯉꯩ ꯍꯥꯏꯗꯤ ꯍꯪꯉꯛꯄ, ꯀꯣꯏꯁꯟ ꯍꯪꯉꯛꯄ, ꯄꯔꯁꯅꯦꯜ ꯃꯦꯁꯦꯖ ꯑꯣꯏꯔꯣ ꯅꯠꯇ꯭ꯔꯒ ꯑꯇꯩ ꯑꯇꯩ ꯀꯃꯦꯟꯇ ꯀꯩꯗ ꯏꯔꯛꯄ ꯈꯣꯠꯄ ꯃꯌꯥꯝꯗꯣꯀꯣ꯫ ꯑꯗꯨꯗꯨꯅ ꯌꯥꯔꯤꯉꯩ ꯑꯗꯨꯝ ꯇꯧꯕꯤꯌꯣꯕ꯫ ꯍꯥꯏꯗꯤ ꯀꯩꯒꯤꯅꯣ ꯍꯥꯏꯗꯤ ꯑꯩꯈꯣꯏꯅ ꯃꯦꯅꯤꯐꯦꯁꯇꯦꯁꯟꯗꯣ ꯑꯩꯒꯤ ꯉꯁꯥꯏꯒꯤ ꯑꯩꯒꯤ ꯑꯦꯅꯔꯖꯤ, ꯑꯩꯒꯤ ꯚꯥꯏꯕ꯭ꯔꯦꯁꯟꯗꯣ ꯍꯥꯏ ꯑꯣꯏꯔꯤꯉꯩ ꯍꯥꯏꯇꯥꯔꯦꯀꯣ, ꯍꯥꯏꯗꯤ ꯑꯩꯅ ꯄꯥꯝꯃꯤꯕ ꯄꯣꯠꯇꯣ ꯑꯩꯉꯣꯟꯗ ꯂꯥꯛꯄ ꯑꯣꯏꯒꯅꯦꯕ꯫ ꯃꯇꯝ ꯈꯤꯇꯪ ꯆꯪꯒꯦꯔꯥ ꯆꯪꯖꯁꯅꯨꯀꯣ, ꯊꯥ 5 ꯆꯪꯒꯦꯔꯥ 6 ꯆꯪꯒꯦꯔꯥꯀꯣ, ꯑꯩꯅ ꯄꯥꯝꯃꯤꯕ ꯄꯣꯠꯇꯣꯀꯣ꯫ ꯍꯥꯏꯗꯤ ꯂꯩꯅꯀꯣ, ꯉꯁꯤ ꯇꯧꯔꯒ ꯍꯌꯦꯡ ꯅꯨꯃꯤꯠ 3ꯅꯤ ꯁꯨꯔꯦ, ꯋꯥꯇꯔ ꯃꯦꯅꯤꯐꯦꯁꯇꯦꯁꯟ ꯇꯧꯈꯤꯕ, ꯍꯧꯖꯤꯛ ꯐꯥꯎꯕ ꯑꯣꯏꯗ꯭ꯔꯤ꯫ ꯗꯦꯁꯄꯔꯦꯠꯁꯨ ꯑꯣꯏꯒꯅꯣꯕ, ꯍꯥꯏꯗꯤ ꯇꯧꯔꯒ ꯀꯥꯎꯊꯣꯛꯈꯣ ꯍꯥꯏꯕꯗꯣ ꯑꯩꯅ꯫ ꯇꯧꯔꯒ ꯀꯥꯎꯊꯣꯛꯈꯣ ꯍꯥꯏꯗꯤ ꯂꯣꯀꯔꯗ ꯑꯩꯅ ꯄꯣꯠ ꯆꯩ ꯃꯌꯥꯝ ꯍꯥꯞꯄꯦ, ꯂꯣꯀꯔꯗ ꯀꯩ ꯍꯥꯞꯈꯤꯒꯦ ꯀꯥꯎꯔꯦꯕ, ꯇꯁꯦꯡꯅ ꯍꯥꯏꯔꯀꯥꯟꯗ꯫ ꯂꯣꯀꯔꯗ ꯀꯩ ꯍꯥꯞꯈꯤꯒꯦꯗ ꯑꯩꯅ ꯃꯤꯔꯔ ꯍꯥꯞꯄꯣ ꯀꯥꯏ ꯍꯥꯏꯔꯗ ꯃꯤꯡꯁꯦꯟ ꯍꯥꯞꯄ ꯃꯇꯝꯁꯤꯗ ꯃꯤꯡꯁꯦꯟꯁꯦ, ꯁꯤ ꯃꯤꯡꯁꯦꯟꯅꯤꯅꯀꯣ, ꯃꯤꯡꯁꯦꯟꯁꯦ ꯁꯨꯃꯥꯏꯅ ꯍꯥꯞꯄ ꯃꯇꯝꯁꯤꯗ ꯑꯩꯒꯤ ꯁꯅꯥꯗꯤ ꯁꯤꯗ ꯂꯩꯔꯦꯕ꯫ ꯁꯅꯥꯗꯨ ꯁꯤꯗ ꯂꯩꯔꯦ, ꯁꯅꯥꯁꯦ, ꯁꯅꯥꯗꯨꯒꯤ ꯃꯃꯤꯗꯣ ꯁꯣꯝ ꯅꯥꯀꯟ ꯃꯤꯡꯁꯦꯟꯗꯨꯗ ꯑꯃꯨꯛ ꯇꯥꯔꯤꯅꯤꯅꯀꯣ꯫ ꯑꯗꯣ ꯍꯥꯏꯗꯤ ꯄꯣꯠꯁꯦ ꯗꯕꯜ ꯑꯣꯏꯅꯕꯒꯤꯗꯃꯛꯇꯅꯦꯕ꯫ ꯍꯥꯏꯗꯤ ꯑꯩꯈꯣꯏꯅ ꯂꯣꯀꯔꯗ ꯌꯥꯔꯤꯉꯩ ꯃꯤꯡꯁꯦꯟ ꯃꯆꯥ ꯃꯆꯥ ꯃꯌꯥꯝ ꯊꯝꯃꯁꯨ ꯌꯥꯏ, ꯑꯃ ꯊꯝꯃꯁꯨ ꯌꯥꯏ, ꯑꯅꯤ ꯊꯝꯃꯁꯨ ꯌꯥꯏ, ꯑꯍꯨꯝ ꯊꯝꯃꯁꯨ ꯌꯥꯏ꯫ ꯑꯗꯣ ꯌꯥꯝꯅ ꯃꯤꯡꯁꯦꯟ ꯊꯝꯃꯤꯉꯩ ꯍꯥꯏꯇꯥꯔꯦꯀꯣ, ꯃꯤꯡꯁꯦꯟ ꯑꯍꯨꯝ ꯃꯔꯤ ꯊꯝꯃꯤꯉꯩ ꯉꯁꯥꯏꯒꯤ ꯄꯣꯠꯇꯣ ꯂꯣꯏꯅꯃꯛ ꯃꯥꯒꯤ ꯔꯤꯐ꯭ꯂꯦꯛꯁꯟ ꯃꯌꯥꯝꯗꯨꯅ ꯍꯥꯏꯗꯤ ꯂꯩꯔꯤꯕ ꯄꯩꯁꯥ ꯅꯠꯇ꯭ꯔꯒ ꯂꯩꯔꯤꯕ ꯁꯅꯥꯗꯣ ꯂꯣꯏꯅꯃꯛ ꯑꯅꯤ ꯑꯅꯤ, ꯑꯍꯨꯝ ꯑꯍꯨꯝ ꯊꯣꯛꯅ ꯂꯣꯏ ꯂꯥꯏꯟ ꯂꯣꯏ ꯊꯣꯛꯂꯛꯑꯅꯤꯅꯀꯣ꯫ ꯑꯗꯨꯗꯨꯅ ꯑꯗꯨꯃꯥꯏꯅ ꯇꯧꯕꯤꯕꯀꯣ꯫ ꯑꯗꯒꯤ ꯔꯦꯗ ꯃꯆꯨ, ꯑꯩꯅ ꯑꯅꯝꯕ ꯃꯇꯝꯗꯀꯣ ꯔꯦꯗ ꯁꯤꯖꯤꯟꯅꯩꯁꯦ ꯀꯩꯒꯤꯅꯣ ꯍꯥꯏ ꯀꯥꯟꯁꯤꯗꯀꯣ, ꯔꯦꯗꯁꯦꯀꯣ, ꯍꯥꯏꯗꯤ ꯄꯣꯠꯁꯦ ꯃꯜꯇꯤꯄ꯭ꯂꯥꯏ ꯇꯧꯔꯒ ꯂꯥꯛꯑꯦꯕ ꯑꯩꯈꯣꯏꯗ ꯍꯥꯏꯇꯥꯔꯦꯀꯣ꯫ ꯍꯥꯏꯗꯤ ꯀꯩꯅꯣꯝꯃ ꯄꯥꯝꯕ ꯃꯇꯝꯗ ꯌꯥꯝ ꯊꯨꯅ ꯂꯥꯛꯄꯗꯣ, ꯍꯥꯏꯗꯤ ꯄꯣꯠꯁꯦ ꯄꯩꯁꯥ ꯍꯥꯏꯔꯁꯤꯅꯀꯣ, ꯍꯥꯏꯗꯤ ꯔꯦꯗ ꯀ꯭ꯂꯣꯠꯇ ꯍꯥꯞꯄꯒ ꯊꯝꯕ, ꯑꯗꯒꯤ ꯑꯩꯈꯣꯏꯅ ꯁꯅꯥ ꯂꯩꯕ ꯃꯇꯝꯗ ꯍꯥꯏꯗꯤ ꯔꯦꯗ ꯀꯦꯞꯇ ꯍꯥꯞꯄ ꯄꯤꯔꯛꯇ꯭ꯔꯥ? ꯔꯤꯖꯟ ꯂꯩꯌꯦꯕ ꯑꯗꯨꯒꯤ ꯔꯦꯗ ꯀꯦꯞꯇ ꯍꯥꯞꯄ ꯄꯤꯔꯛꯄꯗꯣ, ꯍꯥꯏꯗꯤ ꯄꯣꯠꯇꯣ ꯗꯕꯜ ꯑꯣꯏꯅꯕꯅꯦꯕ ꯑꯃꯨꯛ, ꯍꯥꯏꯗꯤ ꯑꯩꯉꯣꯟꯗ ꯂꯥꯛꯄ ꯃꯇꯝꯁꯤꯗ꯫ ꯑꯗꯨꯅ ꯁꯅꯥ ꯊꯝꯕ ꯑꯣꯏꯔꯣ, ꯄꯩꯁꯥ ꯊꯝꯕ ꯑꯣꯏꯔꯣ, ꯔꯦꯗ ꯃꯆꯨꯒꯤ ꯀꯦꯞ ꯅꯠꯇ꯭ꯔꯒ ꯕꯦꯒꯀꯨꯝꯕꯗ ꯑꯗꯨꯝ ꯍꯥꯞꯄꯤꯕ꯫ ꯑꯗꯣ ꯁꯤꯗ ꯂꯩꯔꯦꯀꯣ ꯉꯁꯤꯒꯤ ꯁꯤꯒꯤ ꯑꯩꯈꯣꯏꯒꯤ ꯔꯤꯂꯦꯁꯟꯁꯤꯞꯀꯤ ꯃꯦꯅꯤꯐꯦꯁꯇꯦꯁꯟꯒꯤ ꯃꯇꯥꯡꯁꯦꯀꯣ꯫ ꯇ꯭ꯔꯥꯏ ꯇꯧꯕꯤꯌꯣ ꯃꯌꯥꯝ ꯁꯤꯃꯁꯨ꯫ Thank you.